Palem mama hauning sang poktang nuna ayuk nungthin koina chatuna mamom buthiwa fangdravada hakchang adu choktharatunna pavan thakta ningaidana tumthavaga mang ama manglami mangduda mamom songrina laklaga ningthi turel dagi haigalaktuna maklang ischingi ningthi turel da lemlei nunga cha onduna namom aidi leire namom aibu daibang manglanda kaurakke long khonduna nga phavalak namom aibu lokhat piro mathangi numitta mamom na haivagi matung inna pale mama apokpidu makhwangda tungonyan silaga makhutta long paiduna ningthi turelda long khonba lakle longlen khutta suna laije chep khonana korau numit chupna malem manai roina mamombu thiwa khangdravada ngakha saring bicha lemlei ton khara ton meimu ngamhai nonghen bichabu khongalakle nga chingchingloi nai leitang kawvasan wangnu lon samfavi lamlang amrak chinglavati lemlei nga masing suna lakpanga lemlei hingna tiengbabu khongalakle palem mama apokpina lemlei nangbu khonbana tie imom songri loktibibu thibane asi hairaga mana kholakpa lemlei nga singdu laije irol nungda thadaramle asigi namakha tavda handamu amuk longdu khonvada nunga macha kholido macha na khumlen manglanda nunga onduna leire haiduna hairambadu kauthokiduna tekpi oklukonda leingoi sekta thakta hundoklamle hauning sang poktongnu mongumaran yaida macha thiba phangdravada halwairakle numidang tuda amuk mangama mangi mangduda songri lokthivina laklaga palem ima pokpi namomdi nunga chaduni imana khangdabana hundoktuna thambiramle ngaduna patpumdringaida seksina thambiyo manglen paujensi fangbadagi mama hauning sangdu ahing mikap tholakpada phamungdagi haugatuna uchan maira thagalaga ningthi turelgi khongbanda chatlaga mahakna hundoklamwa nunga chadu khulure aduga amuk mayumda puraktuna ningthina thami numitsimaktagi ahingda amuk manglan ngadu cheksina thamu numit taruk nedi anabu mapokta mamom oivi mana nauna langolakkani numit tareni sudri fawadi yengba yaroi hairamido manglangi wabutavta pale mamadi harawna masadu nungaivagi ngamkhai leikidre mahaki mamomna migi saktamda leblabadu aduki matik uninglami mahakna uningwaduna khoiranglami aduna numit tarukni ngaivagi matamdu khangba ngamlamde numit tarukni se magi mafamdadi chahi ama ngaivadona warami korau singbom mangani surakpa numitudadi amuk hena khangba ngamlaktre lemlei nunga chadu firon taruk kharga tham firon tarukna thakta kuplaga hukak taptaina khumjintuna langchen puri tuna fajilaga sawacha jumnamduna thamlivadu loina lokthokle numit tarukni sudravadi maina mama oiduna maining koliva komlividugi khambi tokon changdringaida haibadi maina masama udu semba sava loidringaida machanupidubu mi oladra haiduna yenglammi adubu laibak thivadi numit mangani chupna thamlambadu mi olamdre madugi mahutta onthokpu uchek ama oina olami uchek tudi onthokpu uchekni chekla tenghova makhong thawan longjum manwa chek machinna tenau yotkon manwa mangakna phige lamsang manwa makoktadi tangjelindu manwa mamitna tamfa mitkoi thinfawa chek hairiwa uchek asi ponvilon khanwa chekla lon thokwa senvi tenwa tenoini haina koloida ikhangkhang hodana tenwa kovi cheklana cheksina thamliwa wa ukraki fajiliwa pondu hangduklaga adubu ponduki manungdagi paithokiduna yumdagi tongcheng khara thakta tongduna leire madu uvuda pale mama apokpina ningba kaina ningamdana yengduna kaphawi adubu chekla madi mapangi yumjin chago narengda tonglaga cheklagi khonchenda hairei ipan panthau thongshok sawa palem ima poktongno lambula e chakpa lambu naudayanba hitharon khongdumba sabi lamchawwa machi khababu lae tongyai hanbabu lae imom konugo yahuro
ꯑꯃꯣ ꯅꯪꯗꯤ ꯄꯥꯎꯖꯦꯅꯣ ꯑꯁꯤ ꯍꯥꯏꯅ ꯈꯣꯡꯂꯝꯂꯒ ꯁꯦꯟꯕꯤ ꯀꯕꯣꯒꯤ ꯌꯨꯝꯊꯣꯡꯒꯤ ꯌꯨꯝꯖꯤꯟ ꯆꯥꯕ ꯅꯥꯔꯦꯡ ꯊꯛꯇ ꯆꯦꯛꯂꯥ ꯃꯩꯅ ꯑꯣꯠꯅꯗꯤ ꯏꯅꯨꯡ ꯆꯤꯡꯈꯣꯡ ꯌꯥꯈꯩꯕ ꯆꯦꯛꯄꯨ ꯑꯣꯏꯅ ꯀꯕꯣ ꯁꯣꯡꯒ꯭ꯔꯤ ꯂꯧꯉꯥꯛꯄꯤꯅ ꯆꯦꯛꯂꯥ ꯇꯦꯟꯅꯣꯏ ꯇꯦꯟꯋꯥ ꯑꯣꯏꯅ ꯂꯥꯡꯑꯣꯟꯈꯤ ꯍꯧꯈꯤꯕ ꯅꯍꯥꯜꯅꯣꯡꯒꯤ ꯊꯧꯗꯣꯛꯄꯨ ꯅꯤꯡꯁꯤꯡꯂꯨꯕ ꯋꯥꯡꯉꯨ ꯇꯝꯐꯥ ꯏꯕꯦꯝꯃꯅ ꯇꯦꯟꯋꯥ ꯆꯦꯛꯂꯥꯕꯨ ꯄꯦꯅꯥ ꯁꯩꯁꯛꯄꯅ ꯁꯩꯊꯥꯕꯗꯨ ꯇꯥꯅ ꯇꯥꯅ ꯂꯥꯏꯔꯦꯝꯕꯤ ꯄꯥꯏ ꯃꯅꯨꯡꯗ ꯈꯜꯂꯛꯏ ꯍꯦ ꯇꯥꯏꯕꯪ ꯃꯤꯑꯣꯏꯕ ꯆꯧꯗꯥꯅꯕꯒꯤ ꯂꯤꯛꯂꯝ ꯈꯣꯡꯂꯝ ꯑꯁꯤꯕꯨ ꯂꯥꯟꯅ ꯁꯤꯖꯤꯟꯅꯗꯨꯅ ꯏꯁꯥꯒꯤ ꯅꯨꯡꯉꯥꯏꯅꯕ ꯍꯛꯆꯥꯡ ꯀꯌꯥꯠ ꯄꯦꯟꯅꯕ ꯊꯧꯔꯥꯡꯕꯅ ꯃꯁꯥ ꯃꯁꯥꯗ ꯅꯠꯇꯅ ꯈꯨꯟꯅꯥꯏꯒꯤ ꯄꯔꯤꯡꯗ ꯃꯥꯡꯅꯕꯒꯤ ꯃꯁꯛ ꯑꯣꯏ ꯑꯇꯣꯞꯄ ꯃꯤꯗꯁꯨ ꯑꯋꯥꯕ ꯑꯃꯗꯤ ꯑꯋꯥꯕꯗꯨꯒꯤ ꯆꯩꯅꯥ ꯁꯣꯏꯗꯅ ꯄꯤ ꯅꯨꯡꯁꯤꯕꯅ ꯅꯨꯡꯁꯤꯕꯒꯤ ꯂꯤꯛꯂꯝ ꯀꯥꯏꯗꯅ ꯆꯠꯂꯕꯗꯤ ꯑꯐꯕ ꯑꯣꯏ ꯀꯠꯊꯣꯛꯄꯒꯤ ꯂꯝꯖꯤꯡ ꯑꯣꯏ ꯅꯠꯇ꯭ꯔꯕꯗꯤ ꯂꯤꯛꯂꯝ ꯁꯣꯏꯕꯗ ꯐꯠꯇꯕ ꯑꯣꯏ ꯈꯥꯡꯉꯨ ꯊꯛꯇ ꯁꯣꯡꯀ꯭ꯔꯤ ꯂꯪꯋꯥꯛꯄꯤꯒꯤ ꯄꯨꯟꯁꯤꯅ ꯅꯧꯅ ꯀꯦꯟꯈꯤꯕꯁꯤ ꯏꯟꯈꯠꯂꯛꯄ ꯃꯇꯝꯒꯤ ꯍꯛꯆꯥꯡꯒꯤ ꯃꯌꯥꯏ ꯀꯟꯕꯕꯨ ꯂꯥꯛꯁꯤꯟꯕ ꯉꯝꯗꯕꯗꯒꯤꯅꯤ ꯌꯨꯝꯕꯥꯜꯂꯕ ꯅꯨꯄꯥꯁꯤꯡ ꯃꯔꯥꯜ ꯂꯩꯖꯗꯕ ꯂꯩꯁꯥ ꯃꯊꯣꯠ ꯀꯥꯔꯛꯄ ꯅꯨꯄꯤꯁꯤꯡꯒꯤ ꯄꯨꯟꯁꯤꯕꯨꯁꯨ ꯃꯥꯡꯍꯟꯒꯅꯨ ꯑꯄꯥꯝ ꯏꯈꯧ ꯂꯪꯍꯩꯗꯦ ꯂꯪꯖꯕ ꯑꯣꯏꯅ ꯊꯣꯛꯀꯅꯤ ꯁꯛꯈꯪꯗꯕ ꯁꯛꯈꯪꯗꯕꯤ ꯂꯣꯏꯅꯕꯗꯁꯨ ꯀꯕꯣꯛꯀꯥꯗ ꯂꯥꯏꯔꯕꯤ ꯁꯣꯡꯒ꯭ꯔꯤ ꯂꯧꯉꯥꯛꯄꯤꯅ ꯃꯗꯣꯝ ꯌꯥꯏꯕꯤ ꯊꯋꯥꯏ ꯊꯥꯈꯤꯕ ꯇꯦꯟꯋꯥ ꯆꯦꯛꯂꯥ ꯑꯣꯟꯈꯤꯕ ꯇꯥꯏꯕꯪꯅ ꯆꯠꯍꯩꯗꯕ ꯊꯕꯛ ꯇꯧꯒꯅꯨ ꯇꯥꯛꯂꯝꯕꯅꯤꯀꯣ ꯍꯦꯟꯅ ꯑꯃꯨꯛ ꯇꯥꯏꯕꯪ ꯃꯤ ꯍꯩꯅ ꯁꯤꯡꯅ ꯆꯠꯂꯨꯀꯣ ꯇꯥꯏꯕꯪ ꯃꯤ ꯈꯣꯡꯐꯝ ꯑꯃ ꯁꯣꯏꯕꯗ ꯄꯨꯟꯁꯤ ꯀꯌꯥꯅꯤ ꯈꯥꯡꯉꯨ ꯊꯛꯇ ꯀꯦꯝꯒꯗꯕ ꯑꯁꯨꯝꯅ ꯋꯥꯡꯉꯨ ꯇꯝꯐꯥ ꯂꯥꯏꯔꯦꯝꯕꯤ ꯏꯃꯥꯗꯨ ꯁꯅꯥ ꯐꯝꯕꯥꯜ ꯂꯥꯡꯅ ꯂꯩ ꯑꯃꯉꯥꯟ ꯁꯤꯟꯅꯔꯛꯄꯅ ꯑꯉꯥꯟꯕ ꯀꯣꯔꯧꯁꯨ ꯊꯣꯔꯛꯂꯦ ꯄꯦꯅꯥ ꯌꯩꯀꯥꯏꯔꯣꯜ ꯁꯛꯄꯁꯨ ꯂꯣꯏꯈ꯭ꯔꯦ ꯆꯤꯡꯉꯨ ꯃꯥꯁꯨ ꯐꯝꯕꯥꯜ ꯂꯥꯡꯏ ꯅꯣꯡꯉꯥꯜꯂꯛꯄꯗꯨꯗꯒꯤ ꯎꯃꯪ ꯂꯥꯏꯕꯨꯡꯗꯨ ꯃꯤ ꯇꯤꯟꯕ ꯍꯧꯔꯦ ꯄꯦꯅꯥ ꯃꯣꯡꯌꯥꯝꯕꯅ ꯑꯃꯥꯏꯕ ꯁꯪꯂꯦꯟ ꯂꯩꯕ ꯑꯗꯣꯝꯗ ꯂꯥꯛꯂꯒ ꯅꯣꯡꯉꯥꯜꯂꯝꯗꯥꯏꯗ ꯊꯦꯡꯅꯈꯤꯕ ꯊꯧꯗꯣꯛꯁꯤꯡꯗꯨ ꯄꯥꯎꯗꯝꯃꯤ ꯑꯃꯥꯏꯕꯤ ꯂꯥꯏꯕꯤ ꯑꯃꯗꯤ ꯑꯃꯥꯏꯕ ꯈꯣꯃꯩꯗ ꯂꯥꯏꯕꯤꯅ ꯌꯦꯡꯉꯣꯏ ꯄꯦꯅꯥ ꯂꯥꯏ ꯍꯩꯕꯁꯤꯗꯤ ꯂꯩꯗꯣ ꯍꯔꯥꯎꯕ ꯃꯇꯝ ꯍꯥꯏꯕꯁꯤꯃꯛꯇꯕꯨ ꯂꯥꯏ ꯈꯨꯅꯤꯟꯅꯕ ꯃꯇꯝꯅꯤ ꯂꯥꯏ ꯃꯁꯦꯟ ꯍꯔꯥꯎꯕ ꯌꯥꯎꯕ ꯌꯦꯡꯕ ꯆꯠꯅꯔꯤꯕꯅꯤ ꯃꯣꯡꯌꯥꯝꯕꯅ ꯑꯗꯨꯅ ꯑꯣꯏꯕ ꯇꯥꯔꯦ ꯏꯃꯥ ꯑꯩꯅ ꯇꯨꯔꯦꯜ ꯆꯥꯡꯖꯧ ꯃꯄꯥꯜꯗ ꯎꯈꯤꯕꯗꯣ ꯃꯥꯅꯤ ꯑꯗꯨꯅ ꯑꯣꯏꯗꯣꯏꯅꯤ ꯈꯣꯃꯩ ꯉꯔꯥꯡ ꯍꯦꯜꯂꯣꯏ ꯑꯣꯛꯅꯩ ꯍꯥꯏꯕꯗꯨꯅ ꯀꯝꯗꯧꯕ ꯈꯣꯃꯩꯅ ꯐꯔꯦ ꯑꯗꯨꯕꯨꯗꯤ ꯏꯃꯥ ꯑꯃꯥꯏꯕꯤ ꯑꯗꯨꯗ ꯀꯩꯗꯧꯔꯕ ꯈꯣꯃꯩꯅ ꯇꯥꯎꯕ ꯍꯨꯏ ꯊꯦꯡꯅꯈꯤꯕ ꯈꯦꯔ ꯍꯧꯗꯨꯅ ꯆꯥꯃꯤꯟꯅꯈꯤꯕ ꯃꯥꯕꯨ ꯂꯥꯏꯕꯨꯡ ꯇꯥꯅ ꯊꯤꯟꯕꯤꯔꯛꯈꯤꯕ ꯋꯥꯔꯤꯗꯨ ꯂꯤꯔꯝꯃꯤ ꯋꯥꯔꯤꯗꯨ ꯇꯥꯔꯕ ꯃꯇꯨꯡ ꯑꯃꯥꯏꯕꯤ ꯂꯥꯏꯕꯤꯅ ꯃꯤꯂꯨꯗꯒꯤ ꯄꯤꯔꯥꯡ ꯁꯤꯟꯊꯅ ꯍꯥꯏꯔꯛꯏ ꯈꯣꯃꯩ ꯅꯪꯕꯨ ꯈꯦꯔ ꯍꯧꯗꯨꯅ ꯄꯤꯖꯔꯛꯏ ꯍꯥꯏꯕ ꯅꯤꯄꯥꯗꯨꯗꯤ ꯑꯇꯩ ꯀꯅꯥ ꯅꯠꯇꯦꯗꯣ ꯋꯥꯡꯉꯨ ꯂꯩꯍꯥꯎ ꯂꯥꯡꯑꯣꯟꯕ ꯋꯥꯡꯉꯨ ꯄꯥꯆꯤ ꯃꯍꯥꯛꯅꯤꯗꯣ ꯃꯥꯗꯤ ꯆꯤꯡꯉꯨ ꯂꯥꯏꯒꯤ ꯃꯁꯛꯅꯤ ꯏꯆꯝ ꯆꯝꯕ ꯅꯃꯨ ꯇꯥꯏꯕꯪ ꯃꯤꯗꯤ ꯅꯠꯇꯦꯗꯣ ꯌꯦꯡꯉꯣꯏ ꯄꯥꯔꯤ ꯅꯪꯅ ꯎꯔꯤꯕꯗꯣ ꯆꯥꯏꯁꯦꯠ ꯅꯠꯇꯦ ꯈꯨꯖꯥꯏꯅꯤ ꯃꯥꯗꯤ ꯏꯄꯥꯛ ꯏꯔꯦꯟꯁꯤꯗ ꯍꯤ ꯇꯣꯡꯗꯨꯅ ꯆꯠꯂꯤ ꯇꯥꯎꯕ ꯍꯨꯏꯕꯨꯁꯨ ꯌꯥꯝꯅ ꯂꯨꯅ ꯇꯧꯏ ꯇꯠꯅ ꯊꯥꯅꯕ ꯌꯥꯗꯕ ꯃꯔꯤ ꯑꯃ ꯂꯩ ꯇꯥꯎꯕ ꯍꯨꯏꯗꯣ ꯂꯥꯞꯂꯤꯉꯩꯗ ꯄꯥꯝꯕ ꯀꯩꯔꯦꯟꯒꯤ ꯁꯧꯑꯣꯡ ꯃꯥꯟꯕ ꯅꯛꯁꯤꯜꯂꯒ ꯇꯥꯎꯕ ꯍꯨꯏ ꯑꯣꯏꯗꯣ ꯅꯪꯕꯨ ꯈꯦꯔ ꯄꯤꯖꯔꯛꯏꯗꯣ ꯃꯥꯅꯅꯤ ꯇꯧꯕꯇꯕꯨ ꯈꯣꯃꯩ ꯂꯩꯍꯥꯎ ꯃꯈꯣꯡꯁꯤꯗꯤ ꯏꯍꯥꯡ ꯍꯥꯡꯏ ꯃꯣꯡꯕ ꯁꯪꯒꯥꯏ ꯁꯥꯗꯦꯗꯣ ꯅꯪꯕꯨ ꯈꯣꯌꯨꯝꯅꯒ ꯂꯥꯡꯑꯣꯟ ꯈꯪꯍꯜꯂꯒꯦ ꯍꯥꯏꯗꯨꯅꯅꯦ ꯊꯦꯡꯅꯧ ꯇꯝꯗꯨꯅ ꯊꯦꯡꯅꯕꯅꯤ ꯋꯥꯡꯉꯨ ꯏꯕꯦꯝꯃ ꯈꯣꯡꯖꯣꯝ ꯇꯨꯔꯩ ꯉꯥꯟꯕꯤ ꯄꯂꯦꯝ ꯏꯃꯥꯒꯤ ꯍꯔꯥꯎꯕꯁꯤꯗ ꯈꯣꯌꯨꯝ ꯃꯥꯁꯨ ꯃꯊꯤ ꯐꯣꯡꯂꯛꯂꯤꯕꯅꯤ ꯄꯥꯔꯤ ꯃꯥꯏꯕ ꯈꯣꯃꯩ ꯑꯃꯥꯏꯕꯤ ꯂꯥꯏꯕꯤꯒꯤ ꯋꯥꯗꯨ ꯇꯥꯕꯗ ꯍꯦꯛꯅ ꯀꯞꯄꯤ ꯀꯞꯂꯒꯅꯨ ꯄꯥꯔꯤ ꯍꯥꯏꯗꯨꯅ ꯃꯌꯥꯝ ꯆꯪꯗꯨꯅ ꯊꯦꯝꯖꯤꯜꯂꯤ ꯑꯁꯨꯝꯅ ꯉꯔꯥꯡ ꯃꯥꯅ ꯊꯦꯡꯅꯈꯤꯕ ꯊꯧꯗꯣꯛꯁꯤꯡꯗꯨ ꯂꯤꯊꯣꯛ ꯇꯝꯊꯣꯛꯅꯔꯒ ꯑꯄꯦꯟꯕ ꯐꯥꯎꯕꯗꯧꯅ ꯇꯧꯏ ꯆꯤꯡꯉꯨ ꯃꯇꯤꯛ ꯁꯩꯊꯥꯔꯒ ꯈꯣꯌꯨꯝ ꯃꯥꯒꯤ ꯃꯤꯡꯈꯩ ꯁꯣꯜꯂꯒ ꯑꯃꯥꯏꯕꯤ ꯂꯥꯏꯕꯤꯅ ꯏꯄꯥꯔꯤ ꯏꯃꯣꯝꯁꯥ ꯏꯃꯥ ꯋꯥ ꯍꯥꯏꯒꯦ ꯇꯥꯎ ꯂꯥꯏꯔꯦꯝꯕꯤ ꯏꯃꯥꯁꯤꯅ ꯁꯥꯐꯣꯡꯂꯛꯄꯒꯤ ꯑꯇꯣꯞꯄ ꯋꯥꯔꯤ ꯑꯃꯁꯨ ꯂꯩ ꯏꯃꯥꯁꯨ ꯀꯔꯤ ꯍꯥꯏꯅ ꯍꯥꯏꯒꯗꯕꯅꯣ ꯈꯪꯗ꯭ꯔꯦ ꯏꯃꯥꯅ ꯈꯣꯌꯨꯝ ꯂꯥꯏ ꯀꯥꯏꯗꯣꯡꯂꯛꯄ ꯃꯇꯝꯗ ꯃꯣꯏꯔꯥꯡꯗ ꯂꯩꯕ ꯑꯩꯒꯤ ꯑꯣꯖꯥ ꯑꯃꯅꯁꯨ ꯂꯤꯕꯤꯔꯝꯕ ꯋꯥꯔꯤ ꯑꯃ ꯂꯩ ꯏꯃꯥꯁꯤꯒꯤ ꯃꯔꯝꯗ ꯈꯣꯃꯩꯅ ꯂꯤꯕꯤꯌꯨꯗꯅ ꯑꯗꯨꯗꯤ ꯏꯃꯥ ꯂꯥꯏꯕꯤꯅ ꯌꯦꯡꯉꯣꯏ ꯅꯈꯣꯏꯗ ꯂꯤꯔꯤꯕ ꯋꯥꯔꯤꯁꯦ
नखोइना खंगलिबा वारीदुदा हेना मसेन मरांग ओइनबा लिबा वारी नत्ते मोंग्यामवना इमा लिबिरो वारी हाइबसिदी वारीनी अमना खंगबगा तोंगान तोंगानबा वारीगी महाव हाइबदुनी वखल लौसिंग ओइहौगी इमा अमाइबि लाइबिना अदुदी इचासा इमान खंगबा वारीसे लिरगेको वारी लिरमदाइ मतम तंजादुदा अमाइबि थंबाल अमदी थेंबिसु वारी तादोइगी चंगसिलाई हौजिक्ति लिरिबा वारीसिंगदु थौदुक ओइना उरई वांगु कौवा लमले लमदमदि उयानथाव निंगथौगी ममोम तामफाबु फंगजब नुमित्तगी वांगु खुलसी अवाट अपा लेतबा सेटपा चाबा निंगबा थुंगबा नुंगाई याइफना पालमी ममोम तामफादी सक्ता चुदा वातबी लैसा मपुंग फारकपा मतमदा खोइनौ मता सिंगना सोंकीबी मिपम खुदिमकना नुंगसिबा ओय अमरोमदा कक्चिंग खुनौगा वांगुगा ताइनना पानवा इरुम निंगथौगा उयानथाव निंगथौगा लमलोनना पानवा निंगथौ मसेल पुकचेल खोइजेन तिनना मताउ सानदुना नुंगसिना लोइना तिनरमी मखोय अनिना मपारी ममोम पोकलबदी इचा मचा पिनसी हाइदुना ngaisel oinava hainaki मतुंग इन्ना उयानथाव निंगथौना मागी मताउ उरुम निंगथौदा मचानुपी थाजेदुना हाइजिंग खराइ पुरउ हाइदुना हाइख्रे असुमना अहल मसेल हाइनदुना अफबा नुमित थवान अमा हाइजिंग खराइ पुनवा लेपनरिङै सोमदना कमदौरी उरुम निंगथौगी मचा इलांगबना नोमगी नुमित ममानबसिंगा कोइथोकलुबदा चाइरेल निंगथौ युंगफु लेमबगी ममोम मसक मतौ चंखोनबी हायाइनु उरुबदगी पामना खोइदारुबदगी मपन पंथौ इरुम निंगथौदा चाइरेल निंगथौगी ममोम हियाइनुगीदमक हाइजिंग खराइ पुनवा थौरांबियु हाइखी इरुम निंगथौना करिनो इपारे नंगी उनबी पुकनिंगदा खलिबदो नंग इपागी माइ खजिकता फाववा येंगलरोइद्रा इमोम तमफादी हाइनखिबो वाबु ngaके हाइदुना इताउ उयानथावगी यवाबु कोकथक्ता थोंगत्तुना लैरी अदुगा नंगना इराइ लाइना इकोमकोमना हेक्ता हायाइनुगी हाइजिंग खराइ पुबियु हाइरिबसिबु अइबु करि ओइरसिगे इलांगबना पंथवा पोकपा वांगु तमफादी नपारी पुकनिंगना खोइदाजदे नपारी थवाइना ताजबदी चाइरेल निंगथौगी ममोम लोय हायाइनुना अइगी पुकनमकनि पंथौ नपारीदी महक नतना अतोप कनागा पुंसी लैपुन सेमबंगम लोय मपारी इलांगबगी वादु तावदा उरुम निंगथौदी निंगबा काइदुना मता उयानथावा निंगथौगी मफमदा ममोम तमफागी हाइजिंग खराइ पुनवा वाफम अदु तोकलसी हाइदोकलुबा ngamdana लैखी नोंमा असुम हौखिबना इरुम निंगथौना ममोम तमफागीदमक पुरकनी हाइनखिवा हाइजिंग खराइ पुरक्त्रबदुदा साउखिदुना ममोम तमफाबु पीररोय हाइना मताउ इरुम निंगथौगी मफमदा पाउ थादुना खंगहनखी इरुम निंगथौदी मताउ उयानथावना ममोम तमफाबु मपारी इलांगबदा थाजररोय हाइरकपदा साउरुबदि लाइरदना महाकना इकाइरंबदु कोक्तुना हराउबगी ngamkhai लेखिदे इरुम निंगथौना मपारीगी यवा तुंग इन्ना चाइरेल निंगथौगी नाक्तु चलगा ममोम हायाइनुबु मपारी इलांगबगीदमक हाइजिंग खराइ चाउनु पुरक्के हाइजखी चाइरेल निंगथौना इताउ इरुम निंगथौ इमोम लांगलेन हायाइनुगीदमक हाइजिंग खराइ पुरक्पदा चामना खुजिंग ओइरगा पुरक्कदबनी मदुबु ngamद्रबदी इमोम हायाइनुसे थाजरोय चाइरेल निंगथौ युंगफु लेमबगी नापल चावा वाहिसिंगु तावदा इरुम निंगथौ साउनिंगबदी फावरबनी अदुबु तुमिन नोकलगा असाउबा उथोक्तना खांगी पाउ असी उयानथाव निंगथौगी ममोम तमफा तारवदा मदोम इकाइ नुंगसी यानखिदुना मपाल इपाल थोखिद्रे कनागुंबा निपा अमतदा महाक युम पालरोय हाइदुना मदोम सरी वासक्तुना लैखी मपन उयानथाव निंगथौना कनागुंबा निपा अमगी हाइबदा ममोम तमफाना याब कौब लेखिद्रे उयानथाव निंगथौदी ममोमगीदमक खलुबदा मथमोय काइना पुंसी सुपलेनखी निंगबा काइरवी तमफादी निंगोलगी सिंगदा चंदुना मपागी नाक्ता लेंगदना वांगु तमफा लाइरेंबी मिंगौना वांगु लमलेन लमदमदा उमंगलेन खुवम याना लेखी सोमदना कमदौरी चाइरेल निंगथौ युंफु लेंबगी ममोम हायाइनुदी केगे पोकपा सोरारेल मोइरांग पोकपा कसारेल थांजिंग लाइगी तालोय ओइगे मपुकनिंगदा खंदुना खोयुम चिंगु थांजिंगबु
ꯅꯨꯃꯤꯠ ꯈꯨꯗꯤꯡꯒꯤ ꯊꯧꯅꯤꯖꯗꯨꯅ ꯈꯨꯔꯨꯝꯖꯔꯝꯃꯤ꯫ ꯍꯌꯥꯏꯅꯨꯅ ꯃꯄꯟ ꯄꯟꯊꯧꯒꯤ ꯑꯄꯥꯝꯕ ꯑꯅꯤꯡꯕ ꯑꯗꯨꯕꯨ ꯃꯍꯥꯛꯅ ꯌꯥꯕ ꯉꯝꯂꯣꯏ ꯍꯥꯏꯖꯕꯁꯨ ꯃꯄꯟ ꯄꯟꯊꯧꯕꯨ ꯀꯤꯕꯗꯒꯤ ꯍꯥꯏꯖꯕ ꯉꯝꯗꯅ ꯃꯇꯝ ꯆꯨꯞꯄꯗ ꯀꯞꯇꯨꯅꯇ ꯂꯩꯈꯤ꯫ ꯃꯄꯜ ꯄꯟꯊꯧ ꯌꯨꯝꯐꯨꯂꯦꯝꯕꯅ ꯃꯃꯣꯝꯅ ꯊꯃꯣꯏ ꯁꯣꯛꯅ ꯃꯇꯝ ꯆꯨꯞꯄꯗ ꯅꯨꯡꯁꯨꯠ ꯅꯨꯡꯖꯥꯅꯅ ꯂꯩꯕ ꯑꯗꯨ ꯎꯔꯨꯕꯗ ꯃꯃꯣꯝꯒꯤ ꯃꯐꯝꯗ ꯑꯁꯦꯡꯕ ꯅꯨꯡꯉꯥꯏꯇꯕ ꯑꯗꯨꯕꯨ ꯐꯣꯡꯗꯣꯛꯅꯕ ꯊꯦꯝꯅꯧꯗꯨꯅ ꯍꯪꯂꯦ꯫ ꯍꯌꯥꯏꯅꯨꯅ ꯄꯟꯊꯧ ꯑꯄꯣꯛꯄ, ꯅꯃꯣꯝꯗꯤ ꯀꯩꯒꯤ ꯄꯣꯛꯄ? ꯃꯣꯏꯔꯥꯡ ꯁꯣꯔꯥꯔꯦꯜ ꯃꯉꯣꯟꯗ ꯑꯄꯥꯝ ꯅꯨꯡꯁꯤ ꯋꯥꯏꯊꯨꯡꯅꯖꯒꯦ꯫ ꯏꯂꯥꯡꯕꯗ ꯂꯩꯕ ꯉꯝꯂꯣꯏꯌꯦ ꯄꯟꯊꯧ꯫ ꯃꯄꯟ ꯄꯟꯊꯧ ꯌꯨꯝꯐꯨꯂꯦꯝꯕꯁꯨ ꯃꯃꯣꯝꯒꯤ ꯌꯥꯋꯥꯁꯤ ꯇꯥꯕꯗ ꯍꯣꯏ ꯌꯥꯔꯦ, ꯃꯆꯥꯅ ꯄꯥꯝꯕ ꯈꯨꯗꯤꯡ ꯅꯤꯡꯕ ꯊꯨꯡꯂꯁꯅꯨ ꯍꯥꯏꯗꯨꯅ ꯁꯣꯝꯗꯅ ꯀꯝꯗꯧꯔꯤ? ꯏꯔꯨꯝ ꯅꯤꯡꯊꯧꯅ ꯃꯄꯥꯔꯤꯒꯤꯗꯃꯛ ꯍꯩꯖꯤꯡ ꯈꯔꯥꯏ ꯄꯨꯅꯕ ꯃꯅꯥꯏ ꯃꯁꯦꯟꯁꯤꯡ ꯊꯥꯗꯨꯅ ꯍꯩꯁꯤꯡ 100 ꯂꯩꯁꯤꯡ 100ꯕꯨ ꯊꯤꯔꯨꯅꯕ ꯊꯧꯁꯤꯈꯤ꯫ ꯍꯩꯖꯤꯡ ꯈꯔꯥꯏ ꯄꯨꯒꯗꯕ ꯅꯨꯃꯤꯠ ꯑꯗꯨꯗ ꯅꯨꯔꯥ 100ꯅ ꯐꯤꯖꯦꯠ ꯂꯩꯇꯦꯡꯗꯨꯅ ꯍꯩꯖꯤꯡ ꯈꯔꯥꯏ ꯄꯨꯅꯕ ꯏꯔꯨꯝ ꯅꯤꯡꯊꯧꯒꯤ ꯁꯪꯒꯥꯏꯗ ꯊꯨꯡꯂꯛꯂꯔꯦ꯫ ꯇꯥꯎꯖꯦꯡ ꯍꯩꯔꯥꯡ 100ꯒꯤ ꯑꯊꯦꯟꯄꯣꯠ ꯁꯦꯝꯕ ꯂꯣꯏꯔꯕꯗ ꯇꯥꯎꯖꯤꯡ ꯍꯩꯀ꯭ꯔꯨ ꯋꯥꯠꯄꯒꯤ ꯉꯥꯏꯔꯤꯉꯩꯗ ꯅꯨꯃꯤꯠ ꯇꯥꯊꯣꯛꯈꯤꯕꯅ ꯍꯥꯟꯕꯗꯒꯤ ꯍꯌꯦꯡ ꯀꯧꯕ ꯀꯣꯔꯧ ꯅꯣꯡꯕꯨ ꯉꯥꯜꯂꯒ ꯄꯨꯔꯁꯤ ꯍꯥꯏꯗꯨꯅ ꯅꯨꯔꯥꯁꯤꯡ ꯑꯗꯨ ꯃꯌꯨꯝ ꯃꯌꯨꯝꯗ ꯍꯟꯅꯈꯤ꯫ ꯍꯩꯖꯤꯡ ꯈꯔꯥꯏ ꯄꯨꯅꯕꯒꯤꯗꯃꯛ ꯐꯤꯒꯥꯏꯔꯨꯛ ꯄꯔꯦꯡ ꯂꯦꯡꯗꯨꯅ ꯊꯦꯟꯗꯨꯅ ꯊꯝꯈꯤꯕ ꯃꯐꯝ ꯑꯗꯨꯕꯨ ꯅꯥꯔꯨꯊꯦꯜ ꯍꯥꯏꯅ ꯀꯣꯂꯣꯏꯅꯈꯤ꯫ ꯅꯨꯃꯤꯠ ꯑꯁꯤꯃꯛꯀꯤ ꯑꯍꯤꯡꯗ ꯆꯤꯉꯨ ꯊꯥꯡꯖꯤꯡ ꯀꯣꯏꯔꯦꯜ ꯂꯥꯏꯅ ꯍꯌꯥꯏꯅꯨꯒꯤ ꯃꯪꯂꯥꯟꯗ ꯂꯥꯛꯇꯨꯅ ꯋꯥꯔꯨꯒꯅꯨ, ꯑꯩꯍꯥꯛ ꯅꯪꯕꯨ ꯂꯧꯕ ꯁꯣꯏꯗꯅ ꯂꯥꯛꯀꯅꯤ ꯍꯥꯏꯔꯝꯂꯒ ꯃꯥꯡꯈꯤ꯫ ꯀꯣꯝꯂꯦꯟ ꯃꯤꯀꯞ ꯊꯣꯔꯛꯄꯗ ꯁꯨꯃꯥꯡꯗ ꯁꯟꯗꯪꯅ ꯈꯣꯡꯕꯒꯤ ꯃꯈꯣꯜ ꯇꯥꯔꯛꯏ꯫ ꯍꯌꯥꯏꯅꯨ ꯂꯣꯟꯅ ꯊꯣꯡ ꯍꯥꯡꯗꯣꯛꯇꯨꯅ ꯊꯣꯔꯛꯄꯗ ꯁꯨꯃꯥꯡꯗ ꯁꯟꯗꯪ ꯑꯉꯧꯕ ꯑꯃ ꯂꯦꯞꯇꯨꯅ ꯂꯩꯕ ꯎꯔꯝꯃꯤ꯫ ꯂꯥꯏꯅꯤꯡꯊꯧ ꯊꯥꯡꯖꯤꯡꯅ ꯁꯟꯗꯪ ꯑꯣꯟꯗꯨꯅ ꯃꯍꯥꯛꯄꯨ ꯂꯧꯕ ꯂꯥꯛꯂꯤꯕꯅꯤ ꯈꯟꯗꯨꯅ ꯁꯟꯗꯪ ꯑꯗꯨꯒꯤ ꯃꯅꯥꯛ ꯇꯥꯅ ꯊꯨꯅ ꯌꯥꯡꯅ ꯆꯪꯁꯤꯟꯗꯨꯅ ꯃꯔꯥꯏꯕꯛ ꯀꯠꯇꯨꯅ ꯁꯟꯗꯪ ꯃꯊꯛꯇ ꯀꯥꯈꯠꯂꯝꯃꯤ꯫ ꯆꯤꯉꯨ ꯊꯥꯡꯖꯤꯡꯅ ꯑꯣꯟꯕ ꯁꯟꯗꯪ ꯑꯗꯨꯅ ꯍꯤꯌꯥꯏꯅꯨꯕꯨ ꯃꯣꯏꯔꯥꯡ ꯇꯥꯅ ꯄꯨꯗꯨꯅ ꯂꯥꯛꯈꯤ꯫ ꯆꯤꯉꯨ ꯊꯥꯡꯖꯤꯡ ꯀꯣꯏꯔꯦꯜ ꯂꯥꯏꯒꯤ ꯂꯥꯏꯀꯣꯟꯅꯨꯡ ꯌꯧꯔꯕꯗ ꯃꯁꯥꯅꯧ ꯇꯥꯂꯣꯏ ꯂꯩꯅꯨꯡ ꯉꯥꯡꯁꯥꯕꯤ ꯀꯣꯏꯔꯦꯜ ꯂꯩꯃ ꯁꯥꯎꯔꯗꯨꯅ ꯍꯥꯏꯔꯛꯏ꯫ ꯃꯤꯒꯤ ꯍꯩꯅ ꯁꯤꯡꯅꯕ ꯂꯣꯏꯔꯗꯨꯅ ꯍꯩꯖꯤꯡ ꯈꯔꯥꯏ ꯄꯨꯒꯗꯧꯕꯒꯤ ꯂꯩꯔꯤꯕ ꯅꯨꯄꯤꯕꯨ ꯏꯁꯥꯕꯤ ꯅꯪꯅ ꯇꯥꯂꯣꯏ ꯑꯣꯏꯅ ꯄꯨꯔꯛꯄꯗꯤ ꯑꯩꯒꯤ ꯏꯀꯥꯏꯐꯝꯗ ꯈꯨꯔꯧ ꯊꯥꯡꯍꯟꯗꯨꯅ ꯏꯀꯥꯏꯕ ꯄꯤꯕ ꯅꯠꯇ꯭ꯔꯥ? ꯃꯐꯝꯁꯤꯗ ꯃꯍꯥꯛ ꯆꯪꯕ ꯌꯥꯔꯣꯏ꯫ ꯃꯥꯅ ꯂꯥꯏꯀꯣꯟꯁꯤꯗ ꯂꯩꯗꯣꯏꯕ ꯑꯣꯏꯔꯗꯤ ꯑꯩ ꯃꯐꯝꯁꯤꯗ ꯂꯩꯔꯔꯣꯏ꯫ ꯀꯣꯏꯔꯦꯜ ꯂꯩꯃ ꯏꯃꯥꯒꯤ ꯑꯁꯥꯎꯕꯗꯨ ꯎꯕꯗ ꯅꯨꯡ ꯑꯇꯦꯛꯄ ꯁꯝꯖꯤꯟꯅꯕ ꯌꯥꯔꯔꯣꯏ ꯈꯪꯕꯗꯒꯤ ꯃꯅꯥꯏꯁꯤꯡ ꯀꯧꯗꯨꯅ ꯈꯨꯗꯛꯇ ꯍꯌꯥꯏꯅꯨꯒꯤ ꯃꯣꯡꯕ ꯁꯪꯒꯥꯏ ꯑꯃ ꯇꯣꯞꯅ ꯁꯥꯗꯨꯅ ꯂꯩꯍꯟꯈꯤ꯫ ꯀꯣꯔꯧ ꯅꯨꯃꯤꯠ ꯑꯗꯨꯗꯒꯤ ꯍꯌꯥꯏꯅꯨ ꯊꯥꯡꯖꯤꯡꯂꯥꯏꯒꯤ ꯇꯥꯂꯣꯏ ꯑꯣꯏꯈꯤꯕꯗꯒꯤ ꯑꯌꯥꯡ ꯂꯩꯃ ꯀꯣꯂꯣꯏꯈꯤ꯫ ꯆꯍꯤ ꯈꯨꯗꯤꯡꯒꯤ ꯋꯥꯛꯆꯤꯡ ꯊꯥꯗ ꯑꯌꯥꯡ ꯂꯩꯃ ꯏꯕꯦꯝꯃꯒꯤ ꯅꯥꯛꯇ ꯆꯤꯉꯨ ꯊꯥꯡꯖꯤꯡ ꯂꯥꯛꯇꯨꯅ ꯂꯣꯏꯗꯥꯝ ꯊꯥꯕꯝ ꯑꯃ ꯆꯨꯞꯅ ꯂꯩꯃꯤꯟꯅꯩ꯫ ꯈꯨꯟꯖꯥꯁꯤꯡꯅ ꯃꯇꯝ ꯑꯗꯨꯗ ꯋꯥꯂꯣꯡ ꯀꯕꯣꯛ ꯄꯣꯛꯇꯨꯅ ꯆꯤꯉꯨ ꯊꯥꯡꯖꯤꯡ ꯑꯃꯗꯤ ꯀꯣꯏꯔꯦꯜ ꯂꯩꯃ ꯑꯅꯤꯒꯤ ꯃꯐꯝꯗ ꯀꯠꯂꯤ, ꯑꯗꯨꯒ ꯅꯃꯨ ꯌꯨꯝꯊꯣꯡ ꯁꯤꯟꯅ ꯀꯕꯣꯛꯇꯨ ꯌꯦꯜꯂꯤ꯫ ꯁꯣꯝꯗꯅ ꯑꯃꯨꯛ ꯀꯝꯗꯧꯔꯤ? ꯏꯔꯨꯝ ꯅꯤꯡꯊꯧꯒꯤ ꯃꯄꯥꯔꯤ ꯏꯂꯥꯡꯕꯗꯤ ꯌꯥꯡꯒꯣꯏ ꯁꯥꯃꯨ ꯇꯣꯡꯗꯨꯅ ꯇꯥꯎꯖꯤꯡ ꯍꯩꯀ꯭ꯔꯨ ꯊꯤꯕ ꯆꯠꯄꯗ ꯍꯌꯥꯏꯅꯨꯅ ꯑꯍꯤꯡꯗ ꯂꯣꯟꯅ ꯆꯠꯈ꯭ꯔꯒ ꯊꯥꯡꯖꯤꯡꯂꯥꯏꯒꯤ ꯇꯥꯂꯣꯏ ꯑꯇꯣꯝꯕꯤ ꯑꯣꯏꯈ꯭ꯔꯦ ꯍꯥꯏꯕ ꯄꯥꯎꯁꯤ ꯇꯥꯈꯤ꯫ ꯄꯥꯎ ꯑꯁꯤ ꯇꯥꯕꯗ ꯎꯌꯥꯟ ꯊꯥꯕꯒꯤ ꯃꯃꯣꯝ ꯇꯝꯐꯥꯒꯤ ꯃꯃꯥꯡꯗ ꯏꯀꯥꯏꯕꯅ ꯃꯌꯨꯝꯗ ꯍꯟꯖꯤꯟꯕ ꯉꯝꯗ꯭ꯔꯗꯨꯅ ꯅꯨꯡꯕꯥꯟꯅꯅ ꯂꯦꯞꯇꯨꯅ ꯂꯃꯈꯥꯡꯗ ꯂꯩꯈꯤ꯫ ꯏꯂꯥꯡꯕꯅ ꯋꯥꯉꯣ ꯏꯕꯦꯝꯃ ꯇꯝꯐꯥ, ꯑꯩꯅ ꯅꯪꯕꯨ ꯏꯟꯊꯣꯛꯈꯤ꯫ ꯃꯃꯜ ꯌꯥꯎꯗꯕꯤ ꯑꯃꯒꯨꯝ ꯈꯣꯏꯅꯧꯅ ꯇꯥꯔꯣꯏ ꯅꯕꯨꯡ ꯅꯧꯄꯥꯁꯤꯡꯒꯤ ꯄꯂꯦꯝ ꯄꯟꯊꯧꯁꯤꯡꯒꯤ ꯃꯃꯥꯡꯗ ꯅꯪꯕꯨ ꯏꯀꯥꯏꯕ ꯄꯤꯈꯤ꯫ ꯑꯩꯒꯤ ꯏꯇꯧ ꯀꯌꯥꯅ ꯅꯣꯖꯥ ꯅꯪꯒꯤ ꯊꯃꯣꯏꯕꯨ ꯃꯆꯦꯠ ꯀꯌꯥ ꯊꯣꯛꯅ ꯀꯥꯏꯍꯟꯈꯤ꯫ ꯍꯟꯗꯛꯀꯤ ꯃꯄꯣꯛ ꯂꯥꯡꯑꯣꯟꯁꯤꯗ ꯅꯪꯕꯨ ꯏꯀꯥꯏꯕ ꯄꯤꯔꯨꯕ ꯃꯥꯅꯁꯨ ꯑꯩꯕꯨ ꯏꯟꯊꯣꯛꯄꯤꯔꯦ꯫ ꯅꯨꯄꯤꯒꯤ ꯊꯃꯣꯏ ꯊꯨꯒꯥꯏꯔꯨꯕꯒꯤ ꯃꯍꯩꯅꯤ ꯉꯁꯤ ꯑꯩꯅ ꯏꯀꯥꯏ ꯐꯤꯔꯨꯛ ꯈꯨꯝꯂꯤꯕ꯫ ꯇꯝꯐꯥ, ꯅꯐꯝꯗ ꯂꯪꯖꯔꯨꯕ ꯆꯩꯅꯥꯁꯤ ꯉꯁꯤꯗꯤ ꯐꯪꯂꯦ꯫ ꯑꯁꯨꯝꯅ ꯍꯦꯛ ꯍꯥꯏꯕꯒ ꯆꯤꯉꯨ ꯈꯣꯌꯨꯝꯂꯥꯏꯒꯤ ꯅꯣꯡꯗꯝꯈꯣꯟꯗꯒꯤ ꯈꯥꯕ ꯏꯂꯥꯡꯕꯅ ꯃꯥꯒꯤ ꯁꯥꯃꯨꯒ ꯂꯣꯏꯅꯅ ꯅꯨꯡꯕꯤ ꯅꯨꯡꯖꯥꯎ ꯑꯣꯟꯗꯨꯅ ꯆꯤꯡ ꯑꯣꯏꯅ ꯂꯩꯈꯤ꯫ ꯃꯐꯝ ꯑꯗꯨꯕꯨ ꯏꯂꯥꯡꯕ ꯆꯤꯡ ꯍꯥꯏꯅ ꯈꯪꯅꯗꯨꯅ ꯋꯥꯉꯨ ꯑꯃꯗꯤ ꯀꯛꯆꯤꯡ ꯈꯨꯅꯧ ꯑꯅꯤꯒꯤ ꯂꯣꯟꯅꯕꯗ ꯂꯩꯔꯤ꯫ ꯍꯧꯖꯤꯛꯇꯤ ꯑꯃꯥꯏꯕꯤ ꯂꯥꯏꯕꯤꯅ ꯋꯥꯔꯤ ꯂꯤꯕ ꯂꯣꯏꯔꯛꯄꯗ ꯊꯝꯕꯥꯜꯗꯤ ꯃꯄꯤ ꯆꯗꯨꯝ ꯆꯗꯨꯝ ꯁꯤꯟꯊꯗꯨꯅ ꯀꯞꯂꯤ꯫